ꯏꯝꯐꯥꯜ ꯏꯁ꯭ꯠꯀꯤ ꯈꯦꯔꯒꯥꯎꯗ ꯂꯩꯕ ꯄ꯭ꯔꯤꯟꯁꯇꯣꯟ ꯏꯟꯇꯔꯅꯦꯁꯅꯦꯜ ꯁ꯭ꯀꯨꯜꯗ ꯅꯣꯡꯃꯩ ꯀꯥꯞꯄꯒꯤ ꯊꯧꯗꯣꯛ ꯑꯃꯗ ꯅꯣꯡꯃꯩ ꯃꯔꯨꯅ ꯄꯥꯟꯗꯨꯅ ꯁꯣꯛꯈꯤꯕꯤ ꯁ꯭ꯀꯨꯜ ꯑꯗꯨꯒꯤ ꯃꯍꯩꯔꯣꯏ ꯅꯨꯄꯤꯃꯆꯥ ꯑꯃ ꯂꯥꯌꯦꯡꯕꯗ ꯃꯇꯦꯡ ꯄꯥꯡꯒꯅꯤ ꯍꯥꯏꯅ ꯌꯥꯅꯈꯤꯕ ꯋꯥꯐꯝ ꯊꯑꯣꯏꯕꯤꯗ꯭ꯔꯦ ꯍꯥꯏꯅ ꯏꯃꯨꯡ ꯃꯅꯨꯡ ꯑꯃꯗꯤ ꯂꯩꯀꯥꯏ ꯃꯤꯌꯥꯝꯅ ꯄꯦꯟꯗꯕ ꯐꯣꯡꯗꯣꯔꯛꯂꯤ꯫ ꯂꯣꯏꯅꯅ ꯑꯊꯨꯕꯗ MLA ꯁꯦꯈ ꯅꯨꯔꯨꯜ ꯍꯁꯟ ꯌꯥꯎꯅ ꯁ꯭ꯀꯨꯜ ꯑꯣꯊꯣꯔꯤꯇꯤꯅ ꯂꯥꯌꯦꯡꯅꯕ ꯄꯤꯈꯤꯕ ꯊꯥꯖꯕ ꯊꯕꯛꯇ ꯑꯣꯟꯊꯣꯛꯄꯤꯅꯕ ꯑꯄꯤꯜ ꯇꯧꯔꯛꯂꯤ꯫ ꯍꯤꯔꯝ ꯑꯁꯤꯒ ꯃꯔꯤ ꯂꯩꯅꯅ ꯉꯁꯤ ꯄ꯭ꯔꯤꯟꯁꯇꯣꯟ ꯏꯟꯇꯔꯅꯦꯁꯅꯦꯜ ꯁ꯭ꯀꯨꯜꯗ ꯀ꯭ꯂꯥꯁ 4 ꯇꯝꯂꯤꯕꯤ ꯅꯨꯄꯤꯃꯆꯥ ꯑꯗꯨꯒꯤ ꯄꯣꯛꯅꯐꯝ ꯑꯣꯏꯔꯤꯕ ꯏꯝꯐꯥꯜ ꯋꯦꯁ꯭ꯠꯀꯤ ꯄꯥꯎꯕꯤꯇꯦꯛ ꯃꯅꯤꯡ ꯂꯩꯀꯥꯏꯗ ꯂꯩꯀꯥꯏ ꯃꯤꯌꯥꯝꯅ ꯋꯥꯀꯠ ꯃꯤꯐꯝ ꯐꯝꯈ꯭ꯔꯦ꯫ ꯋꯥꯀꯠ ꯃꯤꯐꯝ ꯑꯗꯨꯒ ꯃꯔꯤ ꯂꯩꯅꯅ ꯁꯔꯨꯛ ꯌꯥꯈꯤꯕ MD ꯁꯔꯨꯛ ꯀꯧꯕ ꯂꯩꯀꯥꯏꯒꯤ ꯃꯤꯑꯣꯏ ꯑꯃꯅ ꯁ꯭ꯀꯨꯜ ꯑꯁꯤꯗ ꯇꯝꯂꯤꯕꯤ ꯆꯍꯤ 10ꯔꯣꯝꯗ ꯉꯥꯏꯔꯤꯕꯤ ꯃꯍꯩꯔꯣꯏ ꯅꯨꯄꯤꯃꯆꯥ ꯑꯗꯨ ꯍꯧꯈꯤꯕ ꯃꯥꯔꯆ 1ꯗ ꯅꯣꯡꯃꯩ ꯃꯔꯨꯅ ꯄꯥꯟꯗꯨꯅ ꯁꯣꯛꯈꯤꯕꯅꯤ꯫ ꯊꯧꯗꯣꯛ ꯑꯗꯨ ꯅꯨꯃꯤꯠ ꯑꯗꯨꯗ ꯁ꯭ꯀꯨꯜ ꯑꯣꯊꯣꯔꯤꯇꯤꯒꯤ ꯌꯥꯎꯅ ꯃꯤꯑꯣꯏ ꯈꯔꯒ ꯁꯦꯜ ꯊꯨꯝꯒꯤ ꯃꯇꯥꯡꯗ ꯃꯤꯇꯤꯡ ꯇꯧꯈꯤ꯫ ꯃꯤꯇꯤꯡ ꯇꯧꯔꯤꯉꯩ ꯃꯔꯩ ꯌꯦꯟꯅꯔꯛꯇꯨꯅ ꯅꯣꯡꯃꯩ ꯀꯥꯞꯊꯣꯔꯛꯅꯔꯛꯄꯗꯒꯤ ꯅꯨꯄꯤꯃꯆꯥ ꯑꯗꯨꯒꯤ ꯄꯨꯛꯇ ꯄꯥꯟꯈꯤꯕꯅꯤ꯫ ꯅꯣꯡꯃꯩꯅ ꯄꯥꯟꯗꯨꯅ ꯁꯣꯛꯂꯕꯤ ꯃꯍꯩꯔꯣꯏ ꯅꯨꯄꯤꯃꯆꯥ ꯑꯗꯨ ꯁ꯭ꯀꯨꯜ ꯑꯣꯊꯣꯔꯤꯇꯤꯅ ꯂꯥꯌꯦꯡꯅꯕ ꯃꯇꯦꯡ ꯈꯔ ꯇꯧꯔꯝꯂꯒ ꯍꯧꯖꯤꯛ ꯍꯟꯅ ꯌꯦꯡꯕꯤꯗ꯭ꯔꯦ꯫ ꯏꯃꯨꯡ ꯃꯅꯨꯡꯁꯨ ꯁꯨꯔꯒ ꯍꯤꯡꯕ ꯑꯣꯏꯕꯅ ꯂꯥꯌꯦꯡꯕꯗ ꯑꯋꯥꯕ ꯑꯣꯏꯔꯦ꯫ ꯍꯤꯔꯝ ꯑꯁꯤꯗ ꯈꯦꯇ꯭ꯔꯤꯒꯥꯎ ACꯒꯤ MLA ꯃꯁꯥ ꯌꯥꯎꯅ ꯂꯥꯌꯦꯡꯅꯕ ꯌꯥꯅꯈꯤꯕ ꯐꯥꯎꯕ ꯂꯩꯈ꯭ꯔꯕꯅꯤ꯫ ꯑꯗꯨꯕꯨ ꯊꯥ 8 ꯁꯨꯔꯛꯂꯕ ꯐꯥꯎꯕ ꯃꯈꯥ ꯇꯥꯅ ꯂꯥꯌꯦꯡꯕꯗ ꯃꯇꯦꯡ ꯇꯧꯗꯅ ꯂꯩꯔꯦ꯫ ꯅꯣꯡꯃꯩ ꯃꯔꯨꯅ ꯄꯥꯟꯈꯤꯕꯤ ꯅꯨꯄꯤꯃꯆꯥ ꯑꯗꯨꯒꯤ ꯀꯤꯗꯅꯤ ꯅꯥꯝꯃ ꯂꯧꯊꯣꯛꯈꯤꯕꯗ ꯅꯠꯇꯅ ꯍꯧꯖꯤꯛ ꯃꯁꯥ ꯁꯣꯟꯅ ꯑꯋꯥꯕ ꯐꯤꯕꯝꯗ ꯂꯩꯔꯤ꯫ ꯃꯔꯝ ꯑꯗꯨꯅ MLA ꯃꯁꯥ ꯌꯥꯎꯅ ꯄꯤꯈꯤꯕ ꯊꯥꯖꯕ ꯊꯕꯛꯇ ꯑꯣꯟꯊꯣꯛꯇꯨꯅ ꯂꯥꯌꯦꯡꯕꯗ ꯁ꯭ꯀꯨꯜ ꯑꯣꯊꯣꯔꯤꯇꯤꯅ ꯃꯇꯦꯡ ꯄꯥꯡꯕꯤꯌꯨ꯫ ꯀꯔꯤꯒꯨꯝꯕ ꯇꯨꯃꯤꯟꯅ ꯂꯩꯁꯤꯜꯂꯕꯗꯤ ꯂꯨꯞꯁꯤꯡꯒꯤ ꯃꯇꯦꯡ ꯂꯧꯗꯨꯅ ꯈꯣꯡꯖꯪ ꯆꯪꯁꯤꯜꯂꯒꯅꯤ ꯍꯥꯏꯅ ꯆꯦꯛꯁꯤꯟ ꯋꯥꯔꯣꯜ ꯊꯝꯂꯛꯂꯤ꯫ ꯁ꯭ꯀꯨꯜ ꯑꯣꯊꯣꯔꯤꯇꯤꯁꯤꯡꯅ ꯃꯈꯥ ꯇꯥꯕ ꯅꯨꯄꯤ ꯃꯆꯥ ꯑꯁꯤꯒꯤ ꯀꯔꯤꯒꯨꯝꯕ ꯑꯃꯠꯇ ꯌꯦꯡꯉꯛꯇꯕꯁꯦ, ꯃꯁꯤꯒꯤ ꯃꯔꯝ ꯁꯤꯒꯤꯗꯃꯛꯇ ꯐꯝꯖꯕꯅꯤ꯫ ꯃꯗꯨꯅ ꯑꯩꯈꯣꯏꯅ ꯍꯥꯏꯖꯅꯤꯡꯉꯤꯕꯗꯤ, ꯃꯅꯤꯄꯨꯔꯁꯤꯗ ꯂꯩꯔꯤꯕ CSOꯁꯤꯡ ꯅꯠꯇ꯭ꯔꯒꯅ ꯃꯩꯔꯥ ꯄꯥꯏꯕꯤ ꯏꯃꯥ ꯏꯕꯦꯜ ꯃꯌꯥꯝ ꯂꯩꯔꯤꯕꯁꯤꯡꯁꯤꯅ ꯑꯩꯈꯣꯏꯒꯤ ꯋꯥꯀꯠꯄꯁꯤ ꯃꯤꯠꯌꯦꯡ ꯆꯪꯕꯤꯌꯨ ꯍꯥꯏꯕ ꯑꯗꯨ ꯈꯛꯇꯅꯤ ꯑꯩꯈꯣꯏꯅ ꯍꯥꯏꯖꯅꯤꯡꯕ ꯍꯥꯏꯁꯦ꯫ ꯏꯃꯨꯡ ꯃꯅꯨꯡꯁꯤꯒꯤ ꯀꯟꯗꯤꯁꯟꯁꯤ ꯌꯥꯝ ꯐꯠꯇꯦ, ꯁꯨꯕ ꯅꯣꯝꯕ ꯏꯃꯨꯡꯅꯤ꯫ ꯑꯗꯨꯒ ꯑꯩꯈꯣꯏꯅ ꯁ꯭ꯀꯨꯜ ꯑꯣꯊꯣꯔꯤꯇꯤꯅ ꯇꯧꯒꯅꯤ ꯍꯥꯏꯕ ꯀꯩꯅꯣꯁꯤꯡꯗꯣ, ꯃꯥꯒꯤ ꯄꯥꯡꯊꯣꯛꯀꯅꯤ ꯍꯥꯏꯕ ꯃꯊꯧꯁꯤꯡꯗꯣ ꯄꯥꯡꯊꯣꯛꯄꯤꯌꯨ꯫ ꯀꯩꯒꯨꯝꯕ ꯄꯥꯡꯊꯣꯛꯄꯤꯗꯕ ꯇꯥꯔꯒꯗꯤ ꯃꯈꯥ ꯇꯥꯕ ꯈꯣꯡꯖꯪ ꯃꯌꯥꯝ ꯆꯪꯁꯤꯜꯂꯛꯀꯅꯤ꯫